ꯃꯈꯣꯏ ꯑꯅꯤꯁꯨ ꯊꯣꯛꯂꯛꯄꯗ ꯆꯤꯡꯂꯦꯝꯕꯒꯤ ꯒꯥꯔꯤ ꯈꯥꯝꯗꯨꯅ ꯂꯩꯔꯝꯕꯗꯨ ꯎꯔꯒ ꯉꯛꯅ ꯌꯦꯡꯂꯛꯏ꯫ ꯆꯤꯡꯂꯦꯝꯕ ꯃꯌꯥ ꯏꯍꯤ-ꯍꯤꯒꯠꯈꯩ ꯆꯪꯁꯤꯜꯂꯛꯇꯨꯅ, "ꯂꯥꯛꯑꯣ, ꯀꯥꯈꯠꯂꯣ꯫" ꯆꯨꯡꯁꯦꯟꯕꯤꯅ, "ꯂꯥꯛꯄꯤꯔꯦ꯫" ꯊꯝꯕꯥꯜꯅ, "ꯆꯤꯡꯂꯦꯝꯕ ꯅꯠꯇ꯭ꯔꯅꯦ?" ꯆꯨꯡꯁꯦꯟꯕꯤꯅ ꯐꯠ ꯈꯨꯝꯂꯛꯏ, "ꯍꯣ, ꯃꯥꯅꯦ, ꯂꯦꯝꯗꯤ ꯂꯦꯝꯗꯕ꯫" ꯆꯤꯡꯂꯦꯝꯕ ꯅꯣꯛꯃꯤ ꯅꯣꯛꯃꯤ, "ꯑꯕꯣ, ꯂꯥꯛꯑꯣ, ꯑꯩꯒ ꯄꯨꯟꯅ ꯆꯠꯇꯣꯏꯅꯦ꯫ ꯃꯁꯤꯒꯤ ꯁꯣꯅꯣꯔꯩꯁꯤꯅ ꯍꯥꯏꯕ ꯇꯥꯔꯨꯅꯨ꯫" ꯋꯥꯍꯩꯗꯨ ꯍꯥꯏꯗꯨꯅ ꯊꯝꯕꯥꯜꯕꯨ ꯒꯥꯔꯤꯗ ꯀꯥꯈꯠꯍꯜꯂꯤ꯫ ꯆꯨꯡꯁꯦꯟꯕꯤꯅ, "ꯁꯣꯅꯣꯔꯩ ꯀꯥꯏꯅ ꯁꯣꯅꯣ ꯆꯨꯕ ꯅꯨꯄꯤ ꯐꯪꯉꯣ ꯅꯪ꯫" ꯆꯤꯡꯂꯦꯝꯕꯅ, "ꯑꯩꯗꯤ ꯅꯪꯒꯨꯝꯕ ꯁꯣꯅꯣ ꯆꯨꯕ ꯅꯨꯄꯤ ꯑꯣꯏꯔꯗꯤ ꯌꯥꯖꯔꯦ꯫" ꯃꯈꯣꯏ ꯑꯍꯨꯝꯃꯛ ꯒꯥꯔꯤꯗ ꯀꯥꯈꯠꯇꯨꯅ ꯍꯣꯁꯄꯤꯇꯥꯜ ꯃꯥꯏꯀꯩ ꯄꯥꯡꯈ꯭ꯔꯦ꯫ ꯁꯣꯝꯗꯅ ꯇꯥꯏꯕꯪ ꯈꯣꯃꯩꯗ ꯑꯣꯟꯁꯤꯟꯗꯨꯅ, "ꯑꯩꯒꯤꯗꯤ ꯌꯥꯔꯦ, ꯇꯥꯃꯩꯒꯤꯁꯨ ꯑꯄꯥꯝ ꯑꯃꯣꯠ ꯐꯣꯡꯗꯣꯛꯄꯤꯌꯨ꯫" ꯈꯣꯃꯩꯅ, "ꯁꯥꯔ, ꯑꯩꯒꯤꯗꯤ ꯁꯥꯔꯅꯕꯨ ꯄꯥꯝꯂꯗꯤ ꯌꯥꯔꯦ, ꯑꯍꯦꯟꯕ ꯍꯥꯏꯅꯤꯡꯉꯥꯏ ꯂꯩꯖꯗꯦ꯫" ꯇꯥꯏꯕꯪ ꯃꯃꯥꯏꯗꯨ ꯅꯤꯡꯊꯦꯝꯗ ꯑꯣꯟꯁꯤꯟꯗꯨꯅ, "ꯐꯔꯦ, ꯑꯗꯨꯗꯤ ꯇꯥꯗ, ꯑꯩꯈꯣꯏ ꯑꯃꯨꯛ ꯌꯧꯅꯕ ꯇꯧꯖꯔꯒꯦ꯫ ꯑꯗꯨꯒ ꯆꯦ ꯆꯥꯡꯗꯤ ꯑꯣꯐꯤꯁꯇ ꯁꯦꯜꯒ ꯄꯨꯟꯅ ꯊꯤꯅꯅꯕ ꯂꯥꯛꯂꯤꯕ ꯊꯥꯡꯖ ꯅꯨꯃꯤꯠꯇ ꯂꯥꯛꯄꯤꯔꯣ꯫" ꯅꯤꯡꯊꯦꯝꯅ, "ꯑꯣꯀꯦ ꯁꯥꯔ꯫" ꯇꯥꯏꯕꯪꯅ, "ꯇꯥꯃꯩ, ꯑꯩꯈꯣꯏ ꯑꯃꯨꯛ ꯆꯠꯅꯕ ꯇꯧꯔꯁꯤꯔꯥ?" ꯈꯣꯃꯩꯅ, "ꯍꯣꯏ ꯁꯥꯔ꯫" ꯇꯥꯏꯕꯪ ꯃꯥꯡ ꯊꯥꯗꯨꯅ ꯊꯣꯛꯈ꯭ꯔꯦ꯫ ꯑꯗꯨꯒ ꯒꯥꯔꯤꯗ ꯀꯥꯈꯠꯇꯨꯅ ꯉꯁꯥꯏ ꯅꯤꯡꯊꯦꯝꯅ ꯆꯨꯡꯁꯦꯟꯕꯤꯗ ꯉꯥꯡꯈꯤꯕ ꯋꯥꯍꯩꯗꯨ ꯀꯗꯣꯝꯗꯒꯤꯅꯣ ꯈꯪꯗꯦ ꯅꯤꯡꯁꯤꯡꯂꯛꯏ꯫ ꯋꯥꯈꯜꯗꯨ ꯑꯃꯨꯛ ꯆꯣꯏꯊꯣꯛꯇꯅ ꯁꯅꯥ ꯃꯇꯨꯝꯒꯤ ꯑꯃꯨꯛ ꯈꯜꯂꯛꯏ꯫ ꯈꯣꯃꯩꯗꯨ ꯇꯥꯏꯕꯪꯒꯤ ꯃꯑꯣꯡꯗꯨ ꯌꯦꯡꯗꯨꯅ ꯂꯩ꯫ ꯇꯞꯅ, "ꯁꯥꯔ, ꯍꯛꯆꯥꯡ ꯅꯨꯡꯉꯥꯏꯕꯤꯗꯕ꯭ꯔꯥ?" ꯇꯥꯏꯕꯪꯅ, "ꯌꯨꯝꯗ ꯍꯟꯅꯕ ꯇꯧꯔꯁꯤ ꯇꯥꯃꯩ꯫ ꯁꯅꯥꯒꯤ ꯗꯥꯏꯂꯥꯏꯁꯤꯁꯀꯤ ꯄꯨꯡ 11ꯗ ꯂꯥꯛꯀꯅꯤ ꯍꯥꯏꯗꯨꯅ ꯍꯥꯏꯔꯛꯏ꯫" ꯈꯣꯃꯩꯅ, "ꯐꯒꯅꯤ ꯁꯥꯔ꯫" ꯇꯥꯏꯕꯪ ꯍꯟꯗꯛꯇꯤ ꯃꯈꯨꯠ ꯅꯥꯝꯃꯗꯨ ꯊꯣꯡꯅꯥꯎꯗ ꯉꯥꯛꯂꯗꯨꯅ ꯃꯃꯤꯠꯇꯨ ꯑꯌꯦꯡꯕ ꯑꯃꯗ ꯌꯦꯡꯗꯨꯅ ꯂꯩꯈ꯭ꯔꯦ꯫ ꯈꯗ꯭ꯔꯥꯛꯄ ꯁꯣꯝꯗ ꯃꯥꯒꯤ ꯃꯔꯨꯞ ꯀꯥꯛꯄꯒ ꯋꯥꯔꯤ ꯁꯥꯟꯅꯔꯤ꯫ ꯀꯥꯛꯄꯅ, "ꯀꯝꯗꯧꯔꯦ?" ꯈꯗ꯭ꯔꯥꯛꯄꯁꯨ ꯎꯁꯤꯠꯇꯅ ꯅꯣꯛꯂꯒ, "ꯑꯩꯉꯣꯟꯗ ꯁꯤꯡꯅꯔꯛꯂꯗꯤ ꯃꯨꯠꯄ ꯇꯥꯕꯅꯤ, ꯎꯄꯥꯏ ꯂꯩꯇꯦ꯫" ꯀꯥꯛꯄꯅ, "ꯃꯥꯅ ꯀꯩꯗꯧ ꯉꯝꯗꯣꯔꯤꯒꯦ?" ꯈꯗ꯭ꯔꯥꯛꯄꯅ, "ꯉꯔꯥꯡ ꯔꯤꯖꯜ ꯂꯥꯛꯈ꯭ꯔꯦ꯫ ꯃꯥꯏ ꯃꯆꯥꯗꯨꯁꯨ ꯀꯤꯗꯅꯤ ꯐꯦꯜ ꯑꯣꯏꯔꯦ, ꯃꯇꯨꯗꯨꯁꯨ ꯄ꯭ꯔꯦꯒꯅꯦꯟ ꯑꯣꯏꯈ꯭ꯔꯦ꯫ ꯍꯧꯖꯤꯛ ꯃꯈꯣꯏꯒꯤ ꯏꯃꯨꯡꯗ ꯃꯤꯔꯥ ꯅꯠꯇꯅ ꯃꯆꯥꯗꯨꯒꯤ ꯕ꯭ꯂꯗ ꯒ꯭ꯔꯨꯞ ꯆꯥꯅꯕ ꯂꯩꯇꯦ꯫ ꯗꯣꯅꯔꯁꯨ ꯐꯪꯉꯣꯏ꯫ ꯑꯩꯅ ꯂꯣꯏꯅ ꯌꯦꯠꯈꯥꯏ ꯊꯤꯡꯒꯥꯏꯒꯅꯤ꯫" ꯀꯥꯛꯄ ꯅꯣꯛꯂꯒ, ꯑꯍꯥꯟꯕ ꯁ꯭ꯇꯦꯞ ꯃꯥꯏ ꯄꯥꯛꯂꯅꯤ꯫" ꯈꯗ꯭ꯔꯥꯛꯄꯅ, "ꯀꯝꯄꯅꯤ ꯈꯛꯇ ꯅꯠꯇꯅ ꯑꯩꯅ ꯃꯥꯒꯤ ꯏꯃꯨꯡ ꯃꯔꯨ ꯐꯪꯅ ꯃꯨꯊꯠꯄ ꯍꯥꯏꯕꯁꯦ ꯑꯩꯒꯤ ꯂꯦꯡꯗ꯭ꯔꯕ ꯋꯥꯁꯛꯅꯤ꯫" ꯀꯥꯛꯄꯅ, "ꯂꯤꯂꯥ ꯅꯨꯡꯉꯥꯏꯔꯅꯤ꯫ ꯑꯗꯣ ꯅꯪꯒꯤ ꯑꯣꯖꯥ ꯅꯨꯄꯤꯗꯨꯗꯤ ꯈꯪꯅꯔꯤꯕꯣ?" ꯈꯗ꯭ꯔꯥꯛꯄꯅ, "ꯈꯪꯅꯔꯤ꯫ ꯈ꯭ꯋꯥꯏꯗꯩ ꯁꯤꯡꯕ ꯅꯨꯄꯤꯅꯦ ꯑꯗꯨꯁꯨ꯫ ꯑꯗꯨꯕꯨ ꯃꯥꯅ ꯁꯤꯡꯒꯦ ꯍꯥꯏꯗꯨꯅ ꯂꯩꯊꯣꯛꯇꯅ ꯀꯌꯥꯝ ꯀꯨꯏꯅ ꯂꯩꯊꯣꯛꯀꯅꯤ? ꯅꯨꯄꯤꯗꯤ ꯅꯣꯡꯃꯗ ꯑꯍꯨꯝꯂꯛ ꯄꯪꯊꯩ ꯍꯥꯏꯕꯁꯦ ꯃꯥ ꯀꯥꯎꯔꯦ꯫ ꯑꯩꯒꯤ ꯂꯥꯡꯗ ꯃꯥꯕꯨ ꯑꯃꯨꯛꯇꯪ ꯑꯣꯏꯔꯕꯁꯨ ꯊꯨꯍꯟꯕ ꯍꯥꯏꯕꯁꯤ ꯑꯩꯒꯤ ꯑꯄꯥꯝꯕꯅꯤ꯫" ꯀꯥꯛꯄ ꯅꯣꯛꯇꯨꯅ, "ꯅꯉꯣꯟꯗ ꯊꯨꯡꯕ ꯅꯨꯄꯤꯁꯤꯡꯁꯦ ꯃꯔꯥꯏꯕꯛꯇꯤ ꯊꯤꯍꯦ꯫" ꯈꯗ꯭ꯔꯥꯛꯄꯅ, "ꯃꯔꯥꯏꯕꯛꯀꯤꯅꯤ, ꯑꯩꯅ ꯅꯠꯇꯦ꯫" ꯑꯅꯤꯗꯨ ꯋꯥꯔꯤ ꯁꯥꯟꯅꯗꯨꯅ ꯃꯅꯥꯛ ꯑꯗ꯭ꯋꯥꯏꯗ ꯂꯦꯞꯇꯨꯅ ꯂꯩꯔꯤꯕ ꯅꯨꯄꯤꯁꯤꯡ ꯑꯗꯨꯒꯤ ꯃꯅꯥꯛꯇ ꯆꯪꯁꯤꯜꯂꯛꯏ꯫ ꯈꯗ꯭ꯔꯥꯛꯄ ꯅꯨꯄꯤꯁꯤꯡ ꯑꯗꯨꯗ ꯌꯦꯡꯂꯒ ꯃꯅꯥꯛ ꯑꯗꯥꯏꯒꯤ ꯄꯥꯟ ꯗꯨꯀꯥꯟ ꯑꯃꯗ ꯑꯃꯨꯛ ꯆꯪꯈ꯭ꯔꯦ꯫ ꯍꯦꯛ ꯌꯦꯡꯕꯗ ꯑꯣꯛꯇꯕꯗ ꯑꯣꯛꯇꯕ ꯃꯥꯜꯂꯤ꯫ ꯃꯤ ꯍꯥꯏꯕꯁꯤ ꯆꯨꯝꯅ ꯂꯩꯕ ꯃꯤꯒ ꯅꯨꯄꯤꯗ ꯆꯣꯞꯄ ꯃꯤꯒꯁꯤ ꯀꯩꯗꯧꯅꯨꯡꯗ ꯃꯥꯟꯅꯗꯦ꯫ ꯑꯗꯨꯝ ꯆꯣꯞꯄ ꯑꯇꯥꯛꯅꯦ ꯍꯥꯏꯕꯗꯨ ꯈꯗ꯭ꯔꯥꯛꯄꯅ ꯑꯃꯨꯛ ꯎꯠꯀꯗꯧꯔꯤ꯫ ꯈꯗ꯭ꯔꯥꯛꯄ ꯗꯨꯀꯥꯟ ꯐꯝꯕꯤ ꯅꯨꯄꯤꯗꯨꯗ ꯃꯤꯠꯆꯤ ꯈꯠꯆꯤꯟꯗꯨꯅ, "ꯏꯇꯩꯃ, ꯀꯨꯏꯔꯦꯅꯦ꯫" ꯅꯨꯄꯤꯗꯨꯅ ꯅꯣꯛꯃꯤ ꯅꯣꯛꯃꯤ, "ꯀꯨꯏꯔꯦꯅꯦ ꯎꯈꯤꯗꯕ, ꯀ꯭ꯋꯥ ꯁꯦꯝꯂꯛꯎꯔꯣ?" ꯃꯅꯥꯛ ꯑꯗꯥꯏꯗ ꯂꯩꯔꯤꯕ ꯅꯨꯄꯤꯁꯤꯡꯁꯨ ꯃꯈꯣꯏꯗ ꯌꯦꯡꯂꯛꯏ꯫ ꯈꯗ꯭ꯔꯥꯛꯄꯅ, "ꯀꯩꯅꯣꯅꯦ ꯏꯇꯩꯃ, ꯑꯗꯨꯕꯨ ꯍꯥꯏꯗ꯭ꯔꯁꯨ ꯀꯣꯛ ꯁꯦꯝꯕꯤꯕ ꯌꯥꯕꯗꯨꯕꯨ ꯏꯇꯩꯃꯁꯤꯗꯤ꯫ ꯉꯁꯤꯗꯤ ꯀ꯭ꯋꯥꯁꯤꯡꯗꯨ ꯑꯩꯈꯣꯏ ꯏꯇꯥꯎ ꯈꯣꯏꯅꯤ ꯈꯛꯀꯤ ꯅꯠꯇꯅ ꯁ꯭ꯋꯥꯏꯒꯤ ꯏꯆꯜꯁꯤꯡꯒꯤꯁꯨ ꯌꯥꯎꯅ ꯁꯦꯝꯕꯤꯔꯣ ꯏꯇꯩꯃ꯫" ꯅꯨꯄꯤꯗꯨꯅ, "ꯅꯈꯣꯏ ꯄꯩꯁꯥ ꯄꯥꯏꯕꯗꯗꯤ ꯀꯩꯁꯨ ꯅꯠꯇꯦ꯫ ꯍꯣꯏ, ꯍꯣꯏ, ꯉꯥꯛ ꯉꯥꯏꯔꯣꯀꯣ꯫" ꯈꯗ꯭ꯔꯥꯛꯄ ꯅꯣꯛꯃꯤ ꯅꯣꯛꯃꯤ ꯃꯨꯛꯇꯨꯅ, "ꯏꯇꯩꯃꯈꯣꯏꯁꯨ ꯄꯩꯁꯥꯁꯦ ꯊꯝꯐꯝ ꯂꯩꯇ꯭ꯔꯦ꯫ ꯁꯦꯡꯅ ꯍꯥꯏꯔꯕꯗꯗꯤ ꯁꯨꯝꯕꯗꯗꯤ ꯀꯩꯁꯨ ꯅꯠꯇꯦ ꯍꯥꯏꯖꯔꯤꯕ꯫" ꯂꯦꯞꯇꯨꯅ ꯂꯩꯔꯤꯕ ꯅꯨꯄꯤꯁꯤꯡꯗꯨꯗꯒꯤ ꯑꯃꯅ, "ꯇꯥꯃꯣꯁꯦ ꯃꯁꯛ ꯈꯪꯒꯨꯝ ꯇꯧꯋꯦ꯫" ꯈꯗ꯭ꯔꯥꯛꯄꯗꯤ ꯅꯣꯛꯂꯒ ꯃꯨꯛꯈꯥꯏꯗꯨꯅ ꯂꯩ꯫ ꯀꯥꯛꯄꯅ, "ꯈꯪꯂꯝꯅꯤ, ꯈꯪꯂꯝꯅꯤ꯫ ꯑꯆꯧꯕ ꯏꯟꯇꯔꯄ꯭ꯔꯥꯏꯖꯦꯁ ꯑꯃꯒꯤ ꯃꯄꯨꯅꯕꯨ ꯀꯔꯤꯒꯤ ꯈꯪꯂꯣꯏ?" ꯗꯨꯀꯥꯟ ꯐꯝꯕꯤ ꯅꯨꯄꯤꯗꯨꯅ, "ꯏꯕꯦꯝꯃ ꯈꯪꯅꯧꯅꯦ, ꯄꯩꯁꯥ ꯄꯥꯏꯈ꯭ꯔꯕ ꯏꯕꯨꯡꯉꯣꯅꯤ, ꯌꯥꯝꯅꯁꯨ ꯆꯝꯕꯅꯤ꯫" ꯅꯨꯄꯤꯗꯨꯁꯨ ꯅꯣꯛꯐꯦꯠ ꯇꯧꯅ ꯈꯗ꯭ꯔꯥꯛꯄꯗ ꯌꯦꯡꯂꯛꯏ꯫ ꯈꯗ꯭ꯔꯥꯛꯄꯅ, "ꯏꯇꯩꯃ, ꯀ꯭ꯋꯥꯗꯨꯕꯨ ꯂꯣꯏꯕꯤꯔꯕꯣ?" ꯅꯨꯄꯤꯗꯨꯅ, "ꯂꯣꯏꯔꯦ, ꯂꯣꯏꯔꯦ, ꯁꯦ, ꯁꯦ꯫" ꯈꯗ꯭ꯔꯥꯛꯄ ꯀ꯭ꯋꯥꯗꯨ ꯂꯧꯗꯨꯅ ꯅꯨꯄꯤ ꯑꯗꯨꯒꯤ ꯃꯅꯥꯛꯇ ꯆꯪꯁꯤꯜꯂꯛꯏ꯫ ꯑꯗꯨꯒ, "ꯁꯦ, ꯑꯩ ꯊꯤꯟꯕꯤꯌꯨ ꯍꯥꯏꯔꯁꯨ ꯀꯥꯏꯗꯦ, ꯒꯥꯔꯤ ꯌꯥꯎꯔꯤ꯫ ꯀꯥꯏ ꯌꯧꯒꯗꯕꯅꯣ ꯏꯆꯟꯕꯣ?" ꯅꯨꯄꯤꯗꯨꯅ, "ꯇꯥꯃꯣ ꯊꯧꯕꯥꯜ ꯌꯧꯒꯗꯕꯅꯦ, ꯒꯥꯔꯤꯁꯨ ꯂꯥꯛꯄ ꯉꯥꯏꯕꯗ ꯋꯥꯔꯦ꯫ ꯑꯗꯣ ꯑꯩꯒꯤ ꯃꯤꯡ ꯏꯆꯟ ꯀꯧꯋꯦ ꯍꯥꯏꯕꯗꯤ ꯇꯥꯃꯣꯗꯤ ꯀꯝꯗꯧꯅ ꯈꯪꯂꯤꯅꯣ?" ꯈꯗ꯭ꯔꯥꯛꯄꯅ, "ꯑꯩꯗꯤ ꯅꯪ ꯏꯆꯟ ꯀꯧꯋꯦ ꯍꯥꯏꯕ ꯇꯁꯦꯡꯅ ꯈꯪꯗꯦ, ꯆꯨꯝꯅ ꯀꯧꯕꯅꯦ꯫ ꯑꯦꯅꯤꯋꯦ, ꯂꯥꯛꯑꯣ ꯊꯤꯜꯂꯝꯃꯒꯦ꯫" ꯏꯆꯟꯅ, "ꯇꯥꯃꯣꯁꯦ ꯃꯕꯨꯡ ꯃꯄꯥꯎ ꯌꯥꯝ ꯐꯔꯝꯗꯧ ꯃꯥꯜꯂꯦ꯫" ꯈꯗ꯭ꯔꯥꯛꯄꯅ, "ꯂꯣꯏꯅꯔ ꯇꯤꯟꯅꯔ ꯈꯪꯂꯛꯀꯅꯤ꯫ ꯐꯔꯦ, ꯂꯥꯛꯑꯣ꯫" ꯈꯗ꯭ꯔꯥꯛꯄ ꯀꯥꯛꯄꯗ ꯑꯣꯟꯁꯤꯟꯗꯨꯅ, "ꯑꯣꯏ ꯕꯣꯏ, ꯑꯉꯥꯡ ꯀꯧꯔꯣ, ꯑꯩ ꯃꯥ ꯐꯠ ꯗ꯭ꯔꯣꯞ ꯇꯧꯔꯨꯈꯤꯒꯦ꯫" ꯀꯥꯛꯄꯁꯨ ꯈꯗ꯭ꯔꯥꯛꯄꯒꯤ ꯃꯒꯨꯟ ꯈꯪꯕꯅ ꯅꯣꯛꯃꯤ ꯅꯣꯛꯃꯤ꯫ "ꯗꯥꯎꯗꯤ ꯏꯕꯣ, ꯆꯠꯂꯣ ꯆꯠꯂꯣ꯫" ꯏꯆꯟꯁꯨ ꯅꯣꯛꯃꯤ ꯅꯣꯛꯃꯤ ꯈꯗ꯭ꯔꯥꯛꯄꯒꯤ ꯒꯥꯔꯤꯗ ꯀꯥꯈꯠꯈ꯭ꯔꯦ꯫ ꯂꯥꯞꯇꯛꯅ ꯆꯨꯡꯁꯦꯟꯕꯤꯁꯨ ꯒꯥꯔꯤ ꯃꯅꯨꯡꯗ ꯈꯗ꯭ꯔꯥꯛꯄꯅ ꯅꯨꯄꯤ ꯑꯃ ꯃꯥꯒꯤ ꯒꯥꯔꯤꯗ ꯍꯥꯞꯇꯨꯅ ꯆꯠꯈꯤꯕꯗꯨ ꯃꯥꯁꯨ ꯎꯔꯦ꯫ ꯑꯗꯨꯕꯨ ꯃꯕꯣꯛꯀ ꯆꯤꯡꯂꯦꯝꯕꯒ ꯌꯥꯎꯕꯅ ꯃꯥ ꯇꯨꯃꯤꯟꯅ ꯌꯦꯡꯗꯨꯅ ꯂꯩ꯫ ꯃꯕꯨꯛꯅꯤꯡꯗ ꯈꯗ꯭ꯔꯥꯛꯄꯕꯨ ꯁꯥꯎꯅꯤꯡꯕꯁꯨ ꯄꯣꯛꯂꯛꯏ꯫ ꯋꯥꯈꯜꯗ ꯈꯜꯂꯛꯏ, "ꯄꯩꯁꯥ ꯄꯥꯏꯕꯒꯤ ꯍꯧꯅꯕꯤ ꯅꯨꯄꯤ ꯈꯨꯗꯤꯡ ꯆꯒꯠ ꯆꯒꯠ ꯇꯧꯕ ꯅꯨꯄꯥ ꯑꯣꯏꯔꯝꯂꯗꯤ ꯑꯩꯗꯤ ꯅꯪꯕꯨ ꯉꯥꯛꯄꯤꯕ ꯉꯝꯃꯣꯏ, ꯅꯪꯉꯣꯟꯗꯒꯤ ꯂꯥꯞꯊꯣꯛꯀꯅꯤ꯫ ꯑꯣꯏꯔꯣꯏꯗꯕ ꯅꯨꯡꯁꯤꯕꯒ ꯄꯨꯟꯁꯤꯒ ꯈꯛ ꯁꯤꯟꯅꯒꯗꯕ ꯆꯨꯡꯁꯦꯟꯕꯤꯗꯤ ꯅꯠꯇꯦ꯫" ꯁꯣꯝꯗ ꯁꯅꯥ ꯃꯇꯨꯝꯁꯨ ꯗꯣꯛꯇꯔꯅ ꯗꯥꯏꯂꯥꯏꯁꯤꯁ ꯂꯣꯏꯔꯕ ꯃꯇꯨꯡ ꯍꯤꯞꯍꯜꯂꯤ꯫ ꯇꯥꯏꯕꯪ ꯗꯣꯛꯇꯔꯗ ꯑꯣꯟꯁꯤꯟꯗꯨꯅ, "ꯗꯣꯛꯇꯔ, ꯀꯝꯗꯧꯔꯦ?" ꯗꯣꯛꯇꯔ ꯇꯞꯅ, "ꯁꯥꯔ, ꯑꯩꯒꯤꯗꯤ ꯍꯥꯏꯖꯈꯤꯕꯗꯨꯅꯤ꯫ ꯍꯥꯟꯅꯗꯒꯤ ꯉꯔꯥꯡ ꯅꯍꯥꯟꯗꯩ ꯃꯥꯒꯤ ꯐꯤꯕꯝꯁꯤ ꯈꯔ ꯍꯦꯟꯖꯤꯜꯂꯦ꯫ ꯑꯗꯨꯕꯨ ꯁꯅꯥꯗꯤ ꯀꯩꯁꯨꯝ ꯇꯧꯗꯕ꯭ꯔꯥ?" ꯇꯥꯏꯕꯪꯅ, "ꯃꯁꯥꯕꯨꯗꯤ ꯅꯨꯡꯉꯥꯏꯇꯦꯅ ꯅꯤꯡꯉꯥꯏ ꯇꯧꯋꯦ꯫ ꯅꯍꯥꯟ ꯐ꯭ꯔꯥꯏꯗꯦꯗꯩꯅꯦ꯫ ꯑꯗꯨꯕꯨ ꯉꯔꯥꯡꯗꯤ ꯁ꯭ꯀꯨꯜ ꯆꯠꯀꯦꯅ ꯅꯤꯡꯉꯥꯏ ꯇꯧꯗꯅ ꯑꯃꯨꯛ ꯆꯠꯂꯨꯔꯦ꯫" ꯗꯣꯛꯇꯔꯅ, "ꯍꯧꯖꯤꯛꯇꯤ ꯍꯣꯁꯄꯤꯇꯥꯜꯗ ꯑꯦꯗꯃꯤꯁꯟ ꯇꯧꯗꯨꯅ ꯊꯝꯕ ꯌꯥꯔꯅꯤ꯫ ꯑꯩꯒꯤ ꯋꯥꯗꯤ ꯑꯊꯨꯕꯗ ꯇꯧꯍꯧꯅꯕ ꯍꯣꯠꯅꯁꯤ꯫ ꯗꯣꯅꯔꯁꯨ ꯐꯪꯅꯕ ꯍꯣꯠꯅꯕꯤꯌꯨ꯫ ꯑꯗꯨꯕꯨ ꯌꯥꯔꯤꯕ ꯃꯈꯩꯗꯤ ꯃꯥꯒꯤ ꯔꯤꯂꯦꯇꯤꯚꯁ ꯑꯣꯏꯅꯕ ꯍꯣꯠꯅꯁꯤ꯫ ꯁꯅꯥꯒꯤ ꯆꯍꯤꯁꯤꯅ ꯅꯧꯃꯟꯕꯁꯤꯗ ꯈꯔ ꯀꯝꯄ꯭ꯂꯤꯀꯦꯠ ꯑꯣꯏꯔꯦ꯫ ꯑꯗꯨꯅ ꯑꯣꯄꯔꯦꯁꯟꯁꯤ ꯍꯟꯗꯛ ꯍꯞꯇꯥꯁꯤꯒꯤ ꯃꯅꯨꯡꯗ ꯇꯧꯍꯟꯅꯤꯡꯉꯤ꯫" ꯇꯥꯏꯕꯪꯅ, "ꯗꯣꯅꯔꯗꯤ ꯍꯧꯖꯤꯛꯁꯨ ꯊꯤꯔꯤ꯫ ꯀꯔꯤꯒꯨꯝꯕ ꯇꯉꯥꯏ ꯐꯗ꯭ꯔꯕꯗꯤ ꯃꯤꯔꯥꯁꯨ ꯁꯅꯥꯒ ꯕ꯭ꯂꯗ ꯒ꯭ꯔꯨꯞ ꯆꯥꯅꯩ꯫ ꯃꯉꯣꯟꯗꯒꯤ ꯑꯣꯏꯔꯁꯨ ꯄꯤꯖꯒꯦ꯫" ꯗꯣꯛꯇꯔꯅ, "ꯐꯔꯦ, ꯑꯗꯨꯗꯤ ꯃꯦꯗꯥꯝꯁꯨ ꯄꯨꯕꯤꯔꯣ, ꯇꯦꯁꯇꯤꯡ ꯇꯧꯊꯣꯛꯅꯕ ꯇꯧꯔꯁꯤ꯫" ꯇꯥꯏꯕꯪꯅ, "ꯍꯣꯏ꯫" ꯗꯣꯛꯇꯔꯅ, "ꯑꯗꯨꯗꯤ ꯑꯩ ꯑꯃꯨꯛ, ꯁꯥꯔ꯫" ꯇꯥꯏꯕꯪꯅ, ꯌꯥꯅꯤ꯫" ꯇꯥꯏꯕꯪ ꯆꯪꯁꯤꯟꯗꯨꯅ ꯃꯆꯥꯒꯤ ꯃꯅꯥꯛꯇ ꯆꯪꯁꯤꯜꯂꯛꯏ꯫ ꯔꯤꯀꯤꯁꯨ ꯁꯅꯥꯒꯤ ꯃꯀꯣꯛꯇꯨ ꯐꯤ ꯑꯃꯣꯟꯕ ꯑꯃꯅ ꯇꯞꯅ ꯅꯥꯟꯊꯣꯛꯄꯤꯔꯤ꯫ ꯇꯥꯏꯕꯪꯅ, "ꯅꯥꯎ꯫" ꯔꯤꯀꯤꯅ, "ꯇꯥꯃꯣ꯫" ꯇꯥꯏꯕꯪꯅ, "ꯁꯅꯥꯗꯨ ꯉꯥꯛ ꯇꯨꯝꯖꯔꯅꯤ, ꯑꯩꯈꯣꯏꯅꯤ ꯊꯣꯛꯅꯕ ꯇꯧꯔꯁꯦ꯫" ꯔꯤꯀꯤꯁꯨ ꯃꯌꯥꯝꯕꯒꯤ ꯃꯇꯧꯗꯨꯗ ꯅꯨꯡꯉꯥꯏꯇꯅ ꯌꯦꯡꯂꯒ ꯇꯞꯅ ꯁꯅꯥꯕꯨ ꯐꯩꯖꯨꯞ ꯁꯨꯞꯄꯤꯔꯝꯗꯨꯅ ꯊꯣꯛꯈ꯭ꯔꯦ꯫ ꯃꯄꯥꯟꯗ ꯂꯩꯔꯤꯕ ꯃꯤꯔꯥꯗꯤ ꯗꯣꯛꯇꯔꯅ ꯍꯥꯏꯔꯝꯂꯤꯕ ꯋꯥꯗꯨ ꯇꯥꯕꯗ ꯃꯁꯥꯗꯨ ꯄꯥꯈꯠꯄꯅ ꯂꯣꯏꯔꯦ꯫ ꯀꯔꯤꯒꯨꯝꯕ ꯃꯥ ꯄ꯭ꯔꯦꯒꯅꯦꯟ ꯑꯣꯏꯕꯁꯤ ꯇꯥꯏꯕꯪꯅ ꯈꯪꯂꯛꯂꯕꯗꯤ ꯀꯝꯗꯧꯅ ꯈꯟꯕꯗ ꯃꯊꯥ ꯁꯥꯔꯦ꯫ ꯇꯥꯏꯕꯪ ꯊꯣꯛꯂꯛꯄꯗ ꯃꯤꯔꯥ ꯃꯪꯗꯨꯅ ꯂꯦꯞꯂꯝꯕꯗꯨ ꯎꯕꯗ ꯉꯛꯅ ꯍꯪꯂꯛꯏ, "ꯀꯩꯗꯧꯔꯦ?" ꯃꯤꯔꯥ ꯈꯪꯄ꯭ꯔꯦꯛ ꯈꯪꯅ, "ꯍꯥ?" ꯇꯥꯏꯕꯪ ꯉꯛꯅ, "ꯀꯩꯗꯧꯔꯒꯦ?" ꯃꯤꯔꯥꯅ, "ꯗꯣꯅꯔ꯫" ꯇꯥꯏꯕꯪ ꯇꯞꯅ ꯁꯣꯔ ꯁꯥꯡꯅ ꯍꯣꯟꯗꯣꯛꯇꯨꯅ, "ꯊꯤꯈꯤꯁꯦ꯫ ꯑꯗꯨꯕꯨ ꯐꯪꯗ꯭ꯔ ꯐꯪꯗ꯭ꯔꯕꯗꯤ ꯀꯝꯗꯧꯅꯤ? ꯏꯆꯥꯗꯤ ꯀꯟꯗꯕ ꯌꯥꯗꯦ, ꯃꯃꯥ ꯃꯄꯥꯅꯤ꯫ ꯏꯆꯥꯒꯤ ꯇꯨꯡꯒꯤ ꯄꯨꯟꯁꯤꯒꯤ ꯈꯜꯂꯒ ꯇꯉꯥꯏ ꯐꯗꯅ ꯄꯤꯕ ꯇꯥꯕꯅꯤ꯫" ꯃꯤꯔꯥ ꯄꯥꯈꯠꯅ, "ꯇꯥꯃꯣ, ꯀꯤꯗꯅꯤ ꯗꯣꯅꯔ ꯍꯥꯟꯅ ꯐꯪꯅꯕ ꯍꯣꯠꯅꯁꯦ꯫" ꯇꯥꯏꯕꯪꯅ, "ꯊꯤꯈꯤꯅꯤ꯫" ꯃꯤꯔꯥ ꯁꯅꯥ ꯃꯇꯨꯝꯒꯤ ꯃꯅꯥꯛꯇ ꯆꯪꯒꯦ ꯇꯧꯏ꯫ ꯑꯗꯨꯕꯨ ꯃꯃꯥꯏ ꯂꯩꯊꯣꯛꯇꯨꯅ ꯇꯥꯏꯕꯪꯗ ꯌꯦꯡꯂꯒ, "ꯇꯥꯃꯣ, ꯁꯅꯥꯗꯤ?" ꯇꯥꯏꯕꯪꯅ, "ꯇꯨꯝꯂꯤ, ꯌꯦꯡꯂꯨꯔꯅꯨ꯫" ꯃꯤꯔꯥꯅ, "ꯀꯔꯤꯒꯨꯝꯕ ꯗꯣꯅꯔ ꯐꯪꯗ꯭ꯔꯕꯗꯤ?" ꯇꯥꯏꯕꯪ ꯇꯞꯅ, "ꯃꯤꯔꯥ, ꯅꯪ ꯏꯆꯥꯕꯨꯗꯤ ꯅꯨꯡꯁꯤꯕ ꯅꯠꯇ꯭ꯔꯥ?" ꯃꯤꯔꯥ ꯈꯨꯝꯐꯝ ꯈꯪꯗ ꯇꯥꯏꯕꯪꯗ ꯌꯦꯡꯗꯨꯅ ꯂꯩ꯫ ꯃꯤꯔꯥ ꯇꯦꯊꯁꯟꯅꯗꯨꯅ, "ꯇꯥꯃꯣ, ꯏꯆꯥꯕꯨ ꯀꯩꯒꯤ ꯅꯨꯡꯁꯤꯔꯣꯏꯗꯧꯔꯤꯕꯅꯣ?" ꯇꯥꯏꯕꯪ ꯈꯔ ꯂꯨꯁꯤꯟꯅ, "ꯏꯆꯥꯒꯤ ꯍꯛꯆꯥꯡꯒꯤ ꯐꯤꯕꯝ ꯌꯥꯝꯅ ꯁꯣꯜꯂꯦ꯫ ꯌꯥꯔꯤꯕ ꯃꯈꯩ ꯅꯛꯅꯕ ꯃꯔꯤꯗꯒꯤ ꯂꯧꯅꯕ ꯍꯥꯏꯔꯝꯃꯤ꯫ ꯑꯗꯨꯕꯨ ꯇꯦꯜꯂꯕ ꯃꯇꯝꯁꯤꯗ ꯅꯪ ꯏꯆꯥꯒꯤ ꯄꯨꯟꯁꯤꯅ ꯃꯇꯝ ꯈꯔ ꯁꯥꯡꯅ ꯂꯩꯖꯕ ꯍꯥꯏꯕꯁꯦ ꯅꯪ ꯑꯩꯒꯤ ꯑꯄꯥꯝꯕ ꯅꯠꯇ꯭ꯔꯕ꯭ꯔꯥ?" ꯃꯤꯔꯥꯅ, "ꯇꯥꯃꯣ, ꯑꯩ꯫" ꯇꯥꯏꯕꯪꯅ, "ꯏꯆꯥꯅ ꯃꯃꯥꯒꯤ ꯃꯤꯅꯨꯡꯁꯤ ꯋꯥꯠꯄꯒꯤ ꯃꯊꯛꯇ ꯄꯨꯟꯁꯤꯕꯨ ꯈꯥꯡꯉꯨꯊꯛꯇ ꯑꯃꯨꯛ ꯂꯣꯏꯈꯤꯕ ꯍꯥꯏꯕꯁꯦ ꯅꯪ ꯑꯩꯈꯛ ꯅꯠꯇꯅ ꯏꯆꯥꯒꯤ ꯃꯐꯝꯗ ꯍꯦꯟꯅ ꯄꯥꯞ ꯂꯪꯁꯤꯟꯕ ꯑꯣꯏꯅ ꯊꯣꯛꯀꯅꯤ꯫" ꯃꯤꯔꯥ ꯍꯟꯗꯛꯇꯤ ꯈꯨꯝꯐꯝ ꯈꯪꯗ ꯇꯨꯃꯤꯟꯅ ꯂꯩ꯫ ꯀꯔꯤꯗꯤ ꯍꯥꯏꯔꯨꯅꯤ, ꯅꯨꯡꯒꯨꯝ ꯀꯟꯈ꯭ꯔꯕ ꯃꯆꯥꯕꯨ ꯅꯨꯡꯁꯤꯕ ꯈꯪꯗ꯭ꯔꯕꯤ ꯃꯍꯥꯛꯅ ꯃꯆꯥꯒꯤꯗꯃꯛ ꯀꯤꯗꯅꯤ ꯄꯤꯕ꯫ ꯃꯤꯔꯥ ꯄꯥꯈꯠꯅ ꯇꯥꯏꯕꯪꯅ ꯍꯥꯏꯔꯤꯕ ꯋꯥꯗꯨ ꯊꯋꯥ ꯁꯥꯗꯕꯤ ꯁꯠ ꯍꯥꯏꯔꯛꯏ, "ꯇꯥꯃꯣ, ꯁꯅꯥꯒꯤ ꯆꯥꯅꯕ ꯀꯩ ꯀꯩꯅꯣ ꯁꯦꯝꯃꯨꯈꯤꯒꯦ꯫" ꯃꯤꯔꯥ ꯋꯥꯍꯩꯗꯨ ꯍꯥꯏꯗꯨꯅ ꯆꯠꯀꯦ ꯇꯧꯕꯒ ꯇꯥꯏꯕꯪꯅ, "ꯑꯩꯅ ꯍꯥꯏꯔꯤꯕꯁꯦ ꯍꯥꯟꯅ ꯇꯥꯎꯅꯦ ꯅꯪꯕꯣ꯫ ꯑꯉꯥꯡꯗꯣ ꯋꯥꯠꯂꯤ ꯍꯧꯒꯠꯂꯛꯀꯗꯕ꯫ ꯋꯥꯔꯤꯁꯦ ꯍꯧꯖꯤꯛꯇꯤ ꯏꯆꯥꯒꯤ ꯄꯨꯟꯁꯤꯒꯤꯗꯃꯛ ꯑꯩꯈꯣꯏ ꯑꯅꯤ ꯊꯋꯥꯏ ꯊꯥꯗꯣꯛꯄ ꯄꯥꯝꯃꯨꯗ꯭ꯔꯕ ꯃꯇꯝ ꯑꯣꯏꯔꯕꯅꯦ꯫" ꯃꯤꯔꯥ ꯇꯧꯁꯤꯟꯅꯔꯛꯏ꯫ "ꯇꯥꯃꯣ, ꯁꯣꯝꯗꯅ ꯄꯩꯁꯥꯒꯤ ꯗꯤꯃꯥꯟ, ꯃꯊꯛꯁꯤꯗ ꯑꯃꯨꯛ ꯀꯤꯗꯅꯤ ꯗꯣꯅꯔꯒꯤ꯫ ꯑꯩꯁꯨ ꯊꯤꯁꯤ ꯍꯥꯏꯔꯤꯗꯅ, ꯍꯧꯖꯤꯛꯄꯨ ꯑꯩꯕꯨ ꯀꯩꯗꯧ ꯍꯥꯏꯕꯅꯣ?" ꯇꯥꯏꯕꯪ ꯃꯤꯔꯥꯗ ꯌꯦꯡꯂꯒ, "ꯍꯧꯖꯤꯛ ꯑꯗꯨ ꯈꯟꯕꯒꯤ ꯃꯇꯝ ꯅꯠꯇꯦꯅꯦ꯫ ꯅꯪ ꯃꯃꯥꯅꯦ꯫ ꯃꯃꯥꯗꯤ ꯃꯆꯥꯒꯤ ꯑꯋꯥꯕ ꯈꯪꯒꯗꯕ ꯃꯇꯝꯅꯦ꯫ ꯑꯁꯤꯕꯒꯤ ꯈꯌꯥꯠꯇꯒꯤ ꯅꯆꯥꯕꯨ ꯃꯨꯜꯍꯧꯕꯅ ꯐꯕ꯭ꯔꯥ? ꯅꯠꯇ꯭ꯔꯒ ꯅꯪꯒꯤ ꯄꯩꯁꯥ ꯈꯔꯒꯤꯗꯃꯛ ꯑꯗꯨꯛ ꯃꯊꯥ ꯁꯥꯒꯗꯕ ꯅꯠꯇꯦ꯫ ꯑꯅꯥꯕꯁꯦ ꯍꯥꯟꯅ ꯌꯦꯡꯈꯤꯁꯤ꯫ ꯑꯗꯨꯒꯤꯗꯃꯛ ꯑꯩ ꯐꯅꯕ ꯁꯤꯟꯒꯦ꯫" ꯃꯤꯔꯥ ꯍꯟꯗꯛꯇꯤ ꯁꯥꯎꯅ, "ꯑꯩꯒꯤ ꯏꯖꯠꯇꯤ ꯂꯨꯛꯃꯥꯏꯗ ꯌꯣꯜꯂꯁꯤ ꯍꯥꯏꯕꯤꯔꯤꯕ꯭ꯔꯥ, ꯇꯥꯃꯣ?" ꯇꯥꯏꯕꯪ ꯍꯟꯗꯛꯇꯤ ꯁꯥꯎꯅ ꯃꯤꯔꯥꯒꯤ ꯃꯃꯥꯏꯗ ꯈꯨꯄꯥꯛꯅ ꯊꯥꯔꯛꯏ꯫ ꯑꯗꯨꯒ ꯁꯥꯎꯅ, "ꯅꯪꯒꯤ ꯏꯖꯠꯇꯤ ꯅꯁꯥꯅ ꯌꯣꯟꯖꯔꯨꯕꯅꯦ꯫ ꯑꯩꯅ ꯂꯨꯛꯃꯥꯏꯗ ꯍꯥꯞꯈꯤꯕ ꯅꯠꯇꯦ꯫ ꯅꯁꯥꯅ ꯂꯨꯛꯃꯥꯏꯅꯤ ꯈꯪꯅ ꯈꯪꯅ ꯅꯁꯥꯅ ꯆꯣꯡꯊꯈꯤꯕꯅꯦ꯫ ꯃꯌꯦꯛꯀꯤ ꯍꯥꯏꯔꯨꯔꯕꯗꯤ ꯅꯪ ꯑꯩꯒ ꯂꯩꯃꯤꯟꯅꯗꯕ ꯐꯥꯎꯕ ꯌꯥꯔꯕꯅꯦ꯫ ꯑꯗꯨꯕꯨ ꯏꯆꯥꯒꯤ ꯇꯨꯡꯒꯤ ꯈꯜꯂꯒ ꯅꯪꯕꯨ ꯑꯩꯅ ꯃꯐꯝꯁꯤꯗ ꯊꯝꯕꯅꯦ꯫" ꯇꯥꯏꯕꯪ ꯋꯥꯍꯩꯗꯨ ꯍꯥꯏꯔꯝꯂꯒ ꯁꯥꯎꯅ ꯊꯣꯛꯈ꯭ꯔꯦ꯫ ꯃꯤꯔꯥꯁꯨ ꯃꯃꯤꯠꯇꯨ ꯈꯥꯅ ꯇꯥꯏꯕꯪꯗ ꯌꯦꯡꯗꯨꯅ ꯂꯩꯍꯧꯏ꯫ ꯃꯤꯔꯥꯁꯨ ꯈꯣꯡꯂꯩ ꯊꯨꯅ ꯃꯈꯣꯏꯒꯤ ꯀꯥꯗ ꯆꯪꯁꯤꯟꯗꯨꯅ ꯇꯨꯝꯗꯨꯅ ꯂꯩꯔꯤꯕ ꯁꯅꯥꯃꯇꯨꯝꯕꯨ ꯌꯦꯡꯂꯝꯂꯒ ꯃꯥꯒꯤ ꯐꯣꯟꯗꯨ ꯂꯧꯊꯣꯛꯇꯨꯅ ꯈꯗ꯭ꯔꯥꯛꯄꯗ ꯀꯣꯜ ꯇꯧꯏ꯫ ꯈꯗ꯭ꯔꯥꯛꯄꯁꯨ ꯀꯣꯜꯗꯨ ꯐꯠ ꯄꯥꯏꯈꯠꯂꯛꯏ꯫ "ꯍꯜꯂꯣ, ꯍꯅꯤ꯫" "ꯀꯥꯏ ꯂꯩꯒꯦ ꯅꯪ?" "ꯊꯧꯕꯥꯜꯗ ꯂꯩꯌꯦ꯫ ꯀꯩꯗꯧꯔꯒꯦ?" "ꯋꯥꯔꯤ ꯑꯔꯨꯕ ꯑꯃ ꯁꯥꯟꯅꯗ ꯌꯥꯗ꯭ꯔꯦ꯫" "ꯀꯩ ꯋꯥꯔꯤꯅꯣ? ꯍꯥꯏꯔꯣ꯫" "ꯀꯩꯒꯨꯝꯕ ꯇꯦꯁ ꯇꯧꯔꯗꯤ ꯑꯁꯦꯡꯕ ꯂꯣꯏꯅ ꯈꯪꯂꯛꯂꯕꯗꯤ ꯀꯝꯗꯧꯅꯤ? ꯑꯩ ꯄꯩꯁꯥꯒ ꯄꯥꯝꯗ꯭ꯔꯦ꯫ ꯇꯥꯃꯣꯒꯤ ꯃꯅꯥꯛꯇ ꯑꯊꯨꯕꯤꯗ ꯂꯥꯛꯂꯒꯦ꯫" ꯈꯗ꯭ꯔꯥꯛꯄ ꯉꯥꯏꯍꯥꯛ ꯈꯜꯂꯒ, "ꯉꯥꯏꯈꯣ, ꯀꯩ ꯇꯦꯁꯅꯣ?" ꯃꯤꯔꯥꯅ, "ꯍꯧꯖꯤꯛ ꯂꯩꯔꯤꯕ ꯐꯤꯕꯝꯁꯦ ꯈꯔ ꯂꯨꯔꯦ, ꯑꯗꯨꯅ ꯑꯊꯨꯕꯤꯗ ꯇꯧꯔꯛꯂꯕ ꯌꯥꯏ꯫ ꯑꯗꯨꯅ ꯗꯣꯅꯔꯗꯨ ꯐꯪꯗ ꯐꯪꯗ꯭ꯔꯗꯤ ꯑꯩꯉꯣꯟꯗ ꯂꯧꯁꯤ ꯁꯤꯅꯤ꯫" ꯈꯗ꯭ꯔꯥꯛꯄꯅ, "ꯉꯥꯏꯈꯣ, ꯅꯣꯡꯃ ꯅꯤꯅꯤ ꯌꯦꯡꯈꯤꯁꯤ꯫ ꯀꯩꯒꯨꯝꯕ ꯌꯥꯗ꯭ꯔꯗꯤ ꯑꯩ ꯇꯧꯒꯦ꯫" ꯃꯤꯔꯥꯅ, "ꯇꯥꯃꯣ, ꯅꯣꯡ ꯅꯤꯅꯤꯒ ꯑꯩ ꯉꯥꯏꯕ ꯉꯝꯃꯔꯣꯏ꯫ ꯑꯣꯏꯔꯛꯂꯤꯕ ꯐꯤꯕꯝꯁꯦ ꯌꯥꯝ ꯄꯥꯈꯠꯂꯦ꯫" ꯈꯗ꯭ꯔꯥꯛꯄꯅ, "ꯕꯤꯠ ꯂꯩꯇꯕ, ꯅꯨꯡꯁꯤꯕꯤ, ꯅꯪ ꯍꯅꯤ ꯂꯩ ꯀꯩꯗꯧꯔꯒꯦ?" ꯃꯤꯔꯥꯅ, "ꯍꯣꯏ꯫" ꯈꯗ꯭ꯔꯥꯛꯄꯅ, "ꯐꯔꯦ, ꯀꯣꯟꯅ ꯇꯧꯔꯛꯑꯒꯦ, ꯅꯨꯡꯁꯤꯕꯤ, ꯊꯝꯃꯒꯦꯀꯣ꯫" ꯈꯗ꯭ꯔꯥꯛꯄ ꯀꯣꯜꯗꯨ ꯊꯝꯈ꯭ꯔꯕ ꯃꯇꯨꯡ ꯑꯈꯥꯕ ꯃꯤꯅꯣꯛ ꯑꯃ ꯅꯣꯛꯂꯒ, "ꯑꯩꯒꯤ ꯅꯤꯡꯕꯁꯤ ꯃꯥꯏ ꯄꯥꯛꯄ ꯍꯧꯔꯦ꯫" ꯇꯥꯏꯕꯪꯁꯨ ꯁꯣꯝꯗ ꯃꯈꯥꯗ ꯀꯨꯝꯊꯔꯛꯏ꯫ ꯃꯈꯥꯗ ꯃꯥꯏꯃꯨꯒ ꯔꯤꯀꯤꯒꯁꯨ ꯐꯝꯗꯨꯅ ꯋꯥꯔꯤ ꯁꯥꯗꯨꯅ ꯂꯩꯔꯝꯃꯤ꯫ ꯃꯥꯏꯃꯨ ꯃꯊꯥ ꯁꯥꯅ, "ꯀꯝꯗꯧꯅꯤ ꯇꯧꯔꯤꯁꯤꯗꯤ? ꯗꯦꯜꯂꯤꯗ ꯅꯪꯒꯤ ꯀꯀꯥ ꯆꯥꯎꯕꯗ ꯑꯃꯨꯛꯀ ꯊꯤꯍꯟꯁꯤꯔꯥ?" ꯔꯤꯀꯤꯅ, "ꯄꯥꯕꯨꯡ, ꯑꯩꯅꯁꯨ ꯍꯥꯏꯕꯅꯦ, ꯑꯗꯨꯕꯨ ꯍꯧꯖꯤꯛ ꯐꯥꯎꯕ ꯐꯪꯗ꯭ꯔꯤꯁꯤꯅꯤ꯫" ꯃꯥꯏꯃꯨꯅ, "ꯈꯪꯗ꯭ꯔꯦꯅꯦ ꯇꯧꯔꯤꯁꯦ, ꯄꯤꯛꯂꯤꯕ ꯏꯁꯨꯁꯤꯗ ꯇꯧꯔꯤꯕ ꯂꯤꯂꯥꯁꯤ ꯀꯔꯤꯅꯣ? ꯌꯥꯗ꯭ꯔ ꯌꯥꯗ꯭ꯔꯗꯤ ꯃꯄꯥꯟꯗ ꯄꯨꯅꯕ ꯇꯧꯁꯤ꯫" ꯔꯤꯀꯤ ꯇꯞꯅ, "ꯄꯥꯕꯨꯡ, ꯃꯄꯥꯟꯗ ꯄꯨꯔꯁꯨ ꯗꯣꯅꯔ ꯐꯪꯗ꯭ꯔꯗꯤ ꯆꯞ ꯃꯥꯟꯅꯅꯤ꯫" ꯇꯥꯏꯕꯪꯁꯨ ꯃꯈꯣꯏ ꯑꯅꯤꯒꯤ ꯃꯅꯥꯛꯇ ꯆꯪꯁꯤꯜꯂꯛꯏ, ꯑꯗꯨꯒ ꯁꯣꯐꯥꯗꯨꯗ ꯃꯥꯁꯨ ꯐꯝꯊꯔꯛꯏ꯫ ꯃꯥꯏꯃꯨꯁꯨ ꯃꯆꯥꯒꯤ ꯅꯨꯡꯁꯨꯛ ꯅꯨꯡꯖꯥꯅꯕ ꯃꯊꯥ ꯁꯥꯕ ꯁꯛꯐꯝꯗꯨ ꯎꯕꯗ ꯅꯨꯡꯉꯥꯏꯇꯅ, "ꯑꯆꯧꯕ꯫" ꯇꯥꯏꯕꯪ ꯇꯞꯅ, "ꯄꯥꯕꯨꯡ꯫" ꯃꯥꯏꯃꯨꯅ, "ꯏꯆꯥꯒꯤ ꯉꯁꯤꯒꯤ ꯁꯛꯐꯝꯁꯤ ꯏꯄꯥ ꯁꯤꯅ ꯑꯍꯥꯟꯕꯅꯤ꯫ ꯍꯦꯟꯅ ꯈꯟꯖꯤꯟꯒꯅꯨ, ꯏꯁꯨꯗꯣ ꯀꯩꯁꯨ ꯇꯧꯔꯣꯏꯅꯦ꯫" ꯇꯥꯏꯕꯪ ꯁꯣꯔ ꯁꯥꯡꯅ ꯍꯣꯟꯗꯣꯛꯇꯨꯅ, "ꯄꯥꯕꯨꯡ, ꯑꯩ ꯑꯣꯏꯅ ꯅꯥꯔꯝꯕꯅ ꯐꯩ, ꯑꯩ ꯑꯣꯏꯅ ꯁꯣꯛꯍꯟꯕꯅ ꯍꯦꯟꯅ ꯐꯩ, ꯑꯩ ꯑꯣꯏꯅ ꯆꯩꯅꯥ ꯈꯥꯡꯕꯅ ꯍꯦꯟꯅ ꯐꯩ꯫ ꯑꯁꯨꯛ ꯄꯤꯛꯂꯤꯕ ꯏꯆꯥꯁꯤꯗ ꯇꯧꯔꯤꯕ ꯃꯑꯣꯡꯁꯦ ꯑꯩ ꯌꯦꯡꯕ ꯉꯝꯗ꯭ꯔꯦ꯫ ꯏꯆꯥꯅ ꯑꯅꯥꯕ ꯈꯥꯡꯕꯁꯨ ꯍꯩꯇ꯫ ꯄꯥꯕꯨꯡ, ꯅꯆꯥ ꯋꯥꯈꯜ ꯂꯧꯁꯤꯡ ꯂꯣꯏꯅ ꯐꯛꯆꯤꯟꯈ꯭ꯔꯦ꯫ ꯏꯆꯥ ꯁꯅꯥꯅ ꯑꯁꯨꯝꯅ ꯂꯩꯕꯁꯦ ꯑꯩ ꯌꯦꯡꯕ ꯉꯝꯗ꯭ꯔꯦ꯫" ꯔꯤꯀꯤꯁꯨ ꯃꯌꯥꯝꯕꯕꯨ ꯅꯨꯡꯁꯤꯅ ꯌꯦꯡꯂꯒ, "ꯇꯥꯃꯣ꯫" ꯇꯥꯏꯕꯪꯅ, "ꯑꯩ ꯏꯆꯥꯕꯨ ꯐꯅꯕ ꯂꯥꯌꯦꯡꯒꯅꯤ꯫ ꯑꯣꯄꯔꯦꯁꯟꯁꯤ ꯅꯪꯅꯕ ꯗꯣꯅꯔ ꯑꯩ ꯁꯣꯏꯗꯅ ꯊꯤꯈꯤꯅꯤ꯫" ꯔꯤꯀꯤꯅ, "ꯇꯥꯃꯣ, ꯑꯗꯨꯝꯅ ꯋꯥꯈꯜ ꯄꯤꯛꯁꯤꯜꯂꯗꯤ ꯁꯅꯥꯗꯤ ꯀꯝꯗꯧꯅꯤ? ꯀꯔꯤꯒꯤꯁꯨ ꯐꯪꯂꯣꯏ꯫ ꯑꯩꯈꯣꯏ ꯃꯌꯥꯝ ꯆꯪꯗꯅ ꯊꯤꯔꯤꯕꯁꯤꯗꯤ꯫" ꯇꯥꯏꯕꯪ ꯍꯟꯗꯛꯇꯤ ꯃꯅꯥꯎ ꯅꯨꯄꯥꯕꯨ ꯅꯨꯡꯁꯤꯅ ꯌꯦꯡꯂꯛꯏ꯫ ꯃꯥꯏꯃꯨꯁꯨ ꯃꯆꯥ ꯑꯅꯤꯒꯤ ꯃꯇꯧ ꯎꯔꯒ ꯇꯞꯅ, "ꯑꯆꯧꯕ, ꯍꯦꯟꯅ ꯈꯟꯖꯤꯟꯒꯅꯨ꯫ ꯅꯪꯅ ꯑꯁꯨꯝꯅ ꯇꯧꯔꯒ ꯏꯄꯥ ꯌꯦꯡꯗꯨꯅ ꯂꯩꯕ ꯉꯝꯗꯦꯅꯦ꯫ ꯅꯅꯥꯎꯁꯨ ꯌꯥꯎꯅ ꯃꯌꯥꯝꯁꯤꯅ ꯐꯪꯅꯕ ꯊꯤꯔꯤ꯫ ꯐꯪꯗ꯭ꯔ ꯐꯪꯗ꯭ꯔꯕꯗꯤ ꯀꯔꯤꯗꯤ ꯎꯄꯥꯏ ꯂꯩ? ꯏꯃꯧꯗꯒꯤ ꯑꯣꯏꯔꯕꯁꯨ ꯂꯧꯕ ꯇꯥꯕꯅꯤ꯫ ꯏꯁꯨꯕꯨ ꯀꯟꯗꯕ ꯌꯥꯗꯦ꯫" ꯁꯥꯟꯅꯔꯤꯕ ꯋꯥꯔꯤꯗꯨ ꯑꯁꯥꯁꯨ ꯂꯣꯟꯅ ꯇꯥꯔꯤ꯫ ꯃꯕꯨꯛꯅꯤꯡꯗ ꯄꯦꯟꯖꯕ ꯑꯃꯁꯨ ꯄꯣꯛꯂꯤ꯫ ꯋꯥꯈꯜꯗ ꯈꯜꯂꯛꯏ, "ꯗꯣꯅꯔꯗꯨ ꯐꯪꯗꯅ ꯂꯣꯏꯅ ꯇꯨꯝꯅ ꯃꯥꯡꯈ꯭ꯔꯗꯤ ꯐꯗꯧꯅꯤ꯫ ꯑꯗꯨ ꯑꯣꯏꯗꯤ ꯂꯩꯍꯧꯔꯤꯕ ꯂꯟꯊꯨꯝꯁꯤ ꯑꯩꯒꯤ ꯏꯆꯥꯒꯤ ꯂꯣꯏꯅ ꯑꯣꯏꯍꯧꯔꯦꯗꯅ꯫" ꯆꯨꯡꯁꯦꯟꯕꯤꯍꯣꯏꯁꯨ ꯃꯕꯣꯛꯄꯨ ꯌꯦꯡꯕ ꯂꯣꯏꯗꯨꯅ ꯊꯣꯛꯂꯛꯏ꯫ ꯂꯝꯕꯤꯗ ꯆꯠꯅ ꯆꯠꯅ ꯉꯁꯥꯏ ꯗꯣꯛꯇꯔꯅ ꯍꯥꯏꯔꯛꯄꯁꯤꯡ ꯑꯗꯨ ꯅꯤꯡꯁꯤꯡꯂꯛꯏ꯫ "ꯃꯇꯝ ꯀꯨꯏꯅ ꯂꯩꯒꯗꯕ ꯃꯥꯟꯗ꯭ꯔꯦ꯫ ꯑꯕꯣꯛꯀꯤ ꯂꯪꯁꯨ ꯑꯁꯨꯛꯀꯤ ꯃꯇꯤꯛ ꯁꯣꯛꯏ꯫ ꯑꯗꯨꯒ ꯑꯕꯣꯛꯀꯤ ꯍꯥꯔꯠꯁꯨ ꯃꯈꯨꯟ ꯑꯃ ꯍꯣꯔꯤꯕ ꯑꯁꯤ ꯌꯥꯔꯤꯕ ꯃꯈꯩ ꯑꯊꯨꯕ ꯃꯇꯝꯗ ꯂꯥꯌꯦꯡꯅꯕ ꯇꯧꯁꯤ꯫" ꯃꯅꯤꯡꯗꯒꯤ ꯆꯤꯡꯂꯦꯝꯕꯅ ꯀꯧꯕꯗ ꯒ꯭ꯌꯥꯟ ꯇꯥꯔꯛꯏ꯫ "ꯆꯨꯡꯁꯦꯟꯕꯤ! ꯆꯨꯡꯁꯦꯟꯕꯤ!" ꯆꯨꯡꯁꯦꯟꯕꯤ ꯉꯛꯅ, "ꯍꯥꯎ?" ꯆꯤꯡꯂꯦꯝꯕꯅ, "ꯀꯩꯅꯣ, ꯑꯕꯣꯛꯅ ꯍꯥꯏꯕꯒ ꯇꯥꯗꯈꯩ ꯍꯦꯟꯗꯣꯛꯑ ꯆꯠꯂꯤꯗꯨꯕꯣ? ꯒꯥꯔꯤ ꯍꯦꯟꯗꯣꯛꯑꯦ ꯂꯥꯛꯑꯣ꯫" ꯊꯝꯕꯥꯜꯅ, "ꯑꯗꯨꯅꯤꯅꯦ, ꯑꯩꯅ ꯍꯥꯏꯕꯒ ꯇꯥꯗꯦꯅꯦ꯫" ꯆꯤꯡꯂꯦꯝꯕ ꯃꯕꯣꯛꯄꯨ ꯁꯝꯂꯒ, "ꯑꯕꯣꯛ, ꯂꯩꯁꯥꯕꯤ ꯃꯅꯥ ꯄꯪꯕꯤꯅꯦ꯫" ꯊꯝꯕꯥꯜꯁꯨ ꯇꯞꯅ ꯅꯣꯛꯂꯛꯏ꯫ ꯆꯨꯡꯁꯦꯟꯕꯤ ꯅꯣꯛꯅꯤꯡꯕ ꯐꯥꯎꯗꯦ꯫ ꯇꯨꯃꯤꯟ ꯃꯪꯗꯨꯅ ꯆꯪꯁꯤꯜꯂꯛꯏ꯫ ꯒꯥꯔꯤꯗ ꯀꯥꯈꯠꯄꯒ ꯆꯤꯡꯂꯦꯝꯕꯅ, "ꯍꯤꯗꯥꯛꯇꯤ ꯁ꯭ꯋꯥꯏꯗꯩ ꯂꯩꯔꯁꯤꯔꯥ?" ꯆꯨꯡꯁꯦꯟꯕꯤ ꯇꯞꯅ, "ꯂꯩꯈ꯭ꯔꯁꯦ꯫" ꯆꯤꯡꯂꯦꯝꯕꯅ, "ꯂꯩꯔꯝꯃꯣ, ꯑꯗꯨꯗꯤ ꯑꯩ ꯐꯠ ꯂꯩꯔꯛꯀꯦ꯫" ꯆꯨꯡꯁꯦꯟꯕꯤꯅ, "ꯆꯤꯡꯂꯦꯝꯕ, ꯌꯥꯅꯤ, ꯑꯩ ꯑꯗꯨꯝ ꯂꯩꯖꯒꯦ꯫ ꯑꯕꯣꯛꯀ ꯅꯪꯒ ꯑꯣꯏꯅ ꯂꯩꯔꯝꯃꯣ꯫" ꯆꯤꯡꯂꯦꯝꯕ ꯆꯨꯡꯁꯦꯟꯕꯤꯒꯤ ꯃꯈꯨꯠꯇ ꯄꯥꯏꯔꯤꯕ ꯍꯤꯗꯥꯛ ꯏꯔꯛꯄ ꯆꯦꯗꯨ ꯐꯠ ꯃꯨꯜꯂꯒ, "ꯌꯥꯔꯦ, ꯌꯥꯝ ꯍꯩꯄꯥ ꯁꯥꯅꯨ, ꯑꯉꯥꯡꯅ, ꯑꯩ ꯑꯗꯨꯝ ꯂꯩꯖꯒꯦ꯫" ꯆꯨꯡꯁꯦꯟꯕꯤ ꯋꯥ ꯍꯥꯏꯕꯒ ꯅꯪꯗꯦ, ꯆꯤꯡꯂꯦꯝꯕꯗꯨ ꯐꯠ ꯀꯨꯝꯗꯨꯅ ꯆꯠꯈ꯭ꯔꯦ꯫ ꯊꯝꯕꯥꯜ ꯇꯞꯅ, "ꯍꯩ, ꯑꯁꯤ ꯄꯩꯁꯥꯒ ꯌꯥꯎꯈ꯭ꯔꯕꯅꯦ?" ꯆꯨꯡꯁꯦꯟꯕꯤꯅ, "ꯑꯕꯣꯛ, ꯄꯩꯁꯥ ꯋꯥꯠꯇꯕ ꯃꯄꯥꯒꯤ ꯃꯆꯥꯕꯨ ꯄꯩꯁꯥ ꯋꯥꯠꯀꯗ꯭ꯔꯣ? ꯃꯥ ꯊꯣꯛ ꯇꯧꯔꯁꯅꯤ꯫" ꯊꯝꯕꯥꯜ ꯍꯟꯗꯛꯇꯤ ꯅꯣꯛꯂꯒ ꯆꯤꯡꯂꯦꯝꯕ ꯆꯠꯈ꯭ꯔꯤꯕ ꯑꯗꯣꯝꯗ ꯌꯦꯡꯗꯨꯅ ꯂꯩ꯫ ꯇꯥꯏꯕꯪ ꯁꯣꯝꯗ ꯈꯣꯃꯩꯒ ꯋꯥꯔꯤ ꯁꯥꯟꯅꯔꯤ꯫ "ꯇꯥꯃꯩ, ꯁ꯭ꯇꯤꯜ ꯀꯝꯄꯅꯤꯒꯤ ꯃꯄꯨꯗꯨ ꯑꯩꯈꯣꯏꯒ ꯕꯤꯖꯤꯅꯦꯁ ꯄꯥꯔꯠꯅꯔ ꯑꯣꯏꯕ ꯌꯥꯅꯔꯕꯅꯤꯅ, ꯈꯗ꯭ꯔꯥꯛꯄꯗ ꯚꯤꯗꯤꯑꯣꯁꯤꯡꯁꯤ ꯊꯥꯖꯤꯟꯗꯨꯅ ꯃꯥꯕꯨ ꯃꯇꯤꯛ ꯆꯥꯅ ꯈꯪꯍꯟꯕ ꯄꯥꯝꯃꯤ꯫" ꯈꯣꯃꯩꯅ, "ꯁꯥꯔ꯫" ꯇꯥꯏꯕꯪꯅ, "ꯍꯧꯖꯤꯛꯃꯛ ꯊꯥꯈ꯭ꯔꯣ꯫" ꯈꯣꯃꯩꯁꯨ ꯇꯥꯏꯕꯪꯅ ꯍꯥꯏꯕꯒꯤ ꯃꯇꯨꯡ ꯏꯟꯅ ꯈꯗ꯭ꯔꯥꯛꯄꯗ ꯃꯥꯒꯤ ꯐꯠꯇ꯭ꯔꯕ ꯚꯤꯗꯤꯑꯣꯁꯤꯡꯗꯨ ꯊꯥꯈ꯭ꯔꯦ꯫ ꯑꯗꯨꯒ ꯈꯗ꯭ꯔꯥꯛꯄꯗ ꯀꯣꯜ ꯇꯧꯏ꯫ ꯈꯗ꯭ꯔꯥꯛꯄꯁꯨ ꯐꯠ ꯄꯥꯏꯈꯠꯂꯛꯏ꯫ "ꯍꯜꯂꯣ, ꯊꯥꯔꯤꯕ ꯚꯤꯗꯤꯑꯣꯗꯨ ꯎꯔꯦꯗꯅ?" ꯇꯥꯏꯕꯪ ꯄꯥꯏꯍꯜꯂꯣ꯫" ꯈꯣꯃꯩꯁꯨ ꯐꯣꯟꯗꯨ ꯇꯥꯏꯕꯪꯗ ꯄꯤꯔꯛꯏ꯫ ꯇꯥꯏꯕꯪ ꯐꯣꯟꯗꯨ ꯂꯧꯗꯨꯅ, "ꯚꯤꯗꯤꯑꯣꯗꯨ ꯊꯥꯔꯛꯄꯒꯤ ꯃꯔꯝ ꯈꯪꯂꯝꯂꯒꯅꯤ꯫" ꯈꯗ꯭ꯔꯥꯛꯄ ꯁꯥꯎꯅ, "ꯑꯁꯨꯛ ꯎꯁꯤꯠꯇꯕ, ꯚꯤꯗꯤꯑꯣꯁꯤ ꯀꯅꯥꯗꯒꯤ ꯂꯧꯕꯅꯣ ꯍꯥꯏꯌꯣ꯫" ꯇꯥꯏꯕꯪꯅ, "ꯉꯛꯄ ꯐꯥꯎꯕ꯭ꯔꯥ? ꯐꯥꯎꯔꯝꯒꯅꯤ꯫ ꯌꯥꯅꯕ ꯑꯃ ꯄꯨꯔꯛꯁꯤ꯫" ꯈꯗ꯭ꯔꯥꯛꯄ ꯁꯥꯎꯅ, "ꯅꯪꯕꯨꯗꯤ ꯑꯩꯅ ꯂꯦꯝꯅ ꯊꯥꯔꯣꯏ꯫" ꯇꯥꯏꯕꯪꯅ, "ꯁꯥꯎꯅꯨ, ꯁꯥꯎꯅꯨ꯫ ꯚꯤꯗꯤꯑꯣꯗꯨ ꯇꯔꯥꯏꯕ ꯅꯠꯇꯦ꯫ ꯅꯪꯅ ꯑꯩꯉꯣꯟꯗ ꯊꯥꯔꯛꯏꯕ ꯐꯣꯇꯣ ꯚꯤꯗꯤꯑꯣꯗꯨ ꯀꯩꯒꯨꯝꯕ ꯄꯕ꯭ꯂꯤꯛ ꯌꯧꯔꯛꯂꯕ, ꯑꯩꯅꯁꯨ ꯅꯪꯒꯤ ꯚꯤꯗꯤꯑꯣꯁꯦ ꯃꯌꯥꯝꯗ ꯎꯍꯟꯒꯅꯤ꯫ ꯑꯗꯨꯒ ꯚꯤꯗꯤꯑꯣ ꯑꯁꯤ ꯑꯩꯅ ꯄꯨꯂꯤꯁꯇꯁꯨ ꯄꯤꯒꯅꯤ꯫" ꯈꯗ꯭ꯔꯥꯛꯄ ꯁꯥꯎꯅ, "ꯇꯥꯏꯕꯪ!" ꯇꯥꯏꯕꯪꯅ, "ꯀꯟꯅ ꯂꯥꯎꯒꯅꯨ, ꯑꯩ ꯅꯥ ꯄꯪꯗꯦ꯫ ꯈꯗ꯭ꯔꯥꯛꯄ, ꯅꯪꯅ ꯇꯧꯕ ꯉꯝꯕꯒꯨꯝ ꯑꯩꯁꯨ ꯇꯧꯕ ꯉꯝꯃꯤ ꯍꯥꯏꯕꯁꯦ ꯅꯪ ꯀꯥꯎꯗꯕ ꯐꯩ꯫ ꯅꯪꯅꯗꯤ ꯑꯩꯁꯦ ꯂꯥꯏꯅ ꯁꯥꯟꯅꯒꯅꯤ ꯈꯟꯒꯅꯨ꯫ ꯁꯥꯟꯅꯔꯤꯕ ꯒꯦꯝꯁꯤ ꯅꯪꯅ ꯍꯧꯔꯛꯂꯕꯁꯨ ꯒꯦꯝꯗꯤ ꯑꯩꯅ ꯃꯥꯏ ꯄꯥꯛꯀꯅꯤ꯫" ꯈꯗ꯭ꯔꯥꯛꯄ ꯅꯣꯛꯂꯒ, "ꯅꯪꯅ ꯃꯥꯏ ꯄꯥꯛꯄ? ꯍꯥꯏꯕꯤꯒꯦ ꯇꯥꯖꯧ꯫ ꯅꯪꯒꯤ ꯏꯃꯨꯡ ꯇꯨꯝꯅ ꯃꯥꯡꯍꯟꯕ ꯍꯥꯏꯕꯁꯦ ꯑꯩꯒꯤ ꯂꯦꯡꯗ꯭ꯔꯕ ꯋꯥꯁꯛꯅꯦ꯫ ꯏꯃꯨꯡꯈꯛ ꯅꯠꯇꯦ, ꯀꯝꯄꯅꯤꯕꯨꯁꯨ꯫ ꯍꯌꯦꯡꯗꯒꯤ ꯅꯃꯤꯠ ꯊꯤꯠꯅ ꯌꯦꯡꯖꯧ, ꯑꯩꯅ ꯀꯩꯗꯧꯕ ꯉꯝꯂꯛꯀꯦ ꯍꯥꯏꯕꯗꯣ꯫" ꯇꯥꯏꯕꯪꯅ, "ꯌꯦꯡꯅꯕ ꯇꯥꯕꯅꯤ꯫" ꯈꯗ꯭ꯔꯥꯛꯄ ꯁꯥꯎꯅ ꯀꯣꯜꯗꯨ ꯀꯛꯂꯕ ꯃꯇꯨꯡ, "ꯇꯥꯏꯕꯪ, ꯅꯪꯒꯤ ꯏꯃꯨꯡ ꯍꯧꯖꯤꯛ ꯇꯨꯝꯅ ꯃꯥꯡꯕ ꯍꯧꯔꯦ ꯍꯥꯏꯕ ꯅꯪ ꯅꯁꯥꯅ ꯈꯪꯖꯗ꯭ꯔꯤ꯫ ꯄꯩꯁꯥꯗꯤ ꯐꯪꯗ꯭ꯔꯁꯨ ꯌꯥꯏ, ꯑꯗꯨꯕꯨ ꯅꯪꯒꯤ ꯅꯇꯨ ꯅꯆꯥꯗꯤ ꯂꯣꯏꯅ ꯀꯥꯏꯅꯗꯧꯔꯦꯗꯣ꯫" ꯃꯇꯣꯝꯇ ꯑꯉꯥꯎꯕꯒꯨꯝ ꯈꯗ꯭ꯔꯥꯛꯄ ꯍꯧꯅ ꯑꯃꯨꯛ ꯅꯣꯛꯂꯛꯏ꯫ ꯇꯥꯏꯕꯪꯁꯨ ꯐꯣꯟꯗꯨ ꯈꯣꯃꯩꯗ ꯄꯤꯔꯛꯏ꯫ ꯈꯣꯃꯩꯁꯨ ꯐꯣꯟꯗꯨ ꯂꯧꯔꯒ, "ꯁꯥꯔ, ꯁꯅꯥꯗꯣ ꯍꯧꯒꯠꯂꯛꯑꯦ, ꯁꯥꯔꯕꯨ ꯀꯧꯔꯤ꯫" ꯇꯥꯏꯕꯪꯅ, "ꯍꯥ, ꯁꯅꯥꯕꯣ? ꯂꯥꯛꯑꯣ, ꯑꯩ ꯆꯪꯒꯦ꯫" ꯇꯥꯏꯕꯪ ꯆꯪꯁꯤꯟꯗꯨꯅ ꯃꯆꯥꯕꯨ ꯅꯨꯡꯁꯤꯅ ꯃꯀꯣꯛꯇ ꯅꯥꯟꯊꯕꯤꯗꯨꯅ, "ꯁꯅꯥ, ꯀꯩꯗꯧꯔꯦ? ꯏꯆꯥ ꯀꯩꯗꯧꯔꯦ?" ꯁꯅꯥ ꯃꯇꯨꯝꯅ, "ꯄꯄꯥ, ꯃꯪꯗꯅꯦ ꯄꯄꯥꯗꯣ ꯚꯨꯠꯅ ꯄꯨꯈ꯭ꯔꯤꯕ꯫" ꯇꯥꯏꯕꯪ ꯇꯞꯅ, "ꯏꯆꯥꯗꯤ ꯚꯨꯠꯁꯨ ꯎꯕ꯭ꯔꯣ ꯃꯪꯗ?" ꯁꯅꯥ ꯃꯇꯨꯝꯅ, "ꯎꯏꯌꯦ, ꯑꯩꯅ ꯐꯨꯒꯥꯏꯔꯤꯕ ꯄꯄꯥ ꯚꯨꯠꯇꯣ꯫" ꯇꯥꯏꯕꯪꯅ, "ꯑꯇꯩꯗꯤ?" ꯁꯅꯥꯃꯇꯨꯝꯅ, "ꯄꯄꯥ, ꯑꯩ ꯍꯤꯗꯥꯛ ꯀꯥꯞꯄ ꯃꯐꯝꯁꯦ ꯅꯥꯏ, ꯐꯨ ꯀꯥꯝꯃꯣ꯫" ꯇꯥꯏꯕꯪꯁꯨ ꯃꯆꯥꯅ ꯍꯥꯏꯔꯤꯈꯩ ꯇꯧꯏ꯫ ꯃꯆꯥꯕꯨ ꯍꯤꯗꯥꯛ ꯀꯥꯞꯄ ꯃꯈꯨꯠꯇꯨꯗ ꯇꯞꯅ ꯇꯞꯅ ꯅꯥꯟꯕꯤꯗꯨꯅ ꯃꯆꯤꯟꯅ ꯁꯣꯔꯁꯨ ꯀꯥꯝꯃꯤ꯫ ꯁꯅꯥꯃꯇꯨꯝꯅ, "ꯑꯗꯥꯏꯅ ꯅꯠꯇꯦ ꯄꯄꯥ, ꯅꯪ ꯍꯩꯇꯦ꯫" ꯇꯥꯏꯕꯪꯅ, "ꯀꯃꯥꯏꯅ ꯑꯗꯨꯗꯤ?" ꯁꯅꯥꯃꯇꯨꯝ ꯃꯆꯤꯟ ꯃꯆꯥꯗꯨꯅ ꯀꯥꯝꯕꯒꯤ ꯃꯑꯣꯡ ꯇꯧꯔꯒ ꯇꯥꯏꯕꯪꯗ ꯇꯥꯛꯏ꯫ ꯇꯥꯏꯕꯪꯁꯨ ꯃꯆꯥꯅ ꯍꯥꯏꯕꯗꯨꯃꯛ ꯇꯧꯏ꯫ ꯈꯣꯃꯩꯁꯨ ꯃꯄꯥ ꯃꯆꯥ ꯑꯅꯤꯒꯤ ꯃꯇꯧꯗꯨ ꯎꯕꯗ ꯅꯨꯡꯁꯤꯅ ꯌꯦꯡꯗꯨꯅ ꯂꯩ꯫ ꯅꯨꯃꯤꯗꯥꯡꯗꯨ ꯆꯨꯡꯁꯦꯟꯕꯤ ꯃꯕꯣꯛꯀꯤ ꯃꯅꯥꯛꯇ ꯍꯤꯗꯥꯛ ꯄꯤꯖꯔꯤ꯫ ꯊꯝꯕꯥꯜꯗꯤ ꯃꯁꯨꯒꯤ ꯃꯇꯧꯕꯨ ꯌꯦꯡꯂꯒ ꯇꯞꯅ ꯋꯥ ꯍꯧꯗꯣꯔꯛꯏ꯫ "ꯏꯁꯨ ꯊꯣꯏꯕꯤ꯫" ꯆꯨꯡꯁꯦꯟꯕꯤ ꯃꯕꯣꯛꯀꯤ ꯒꯨꯂꯤꯗꯨ ꯄꯤꯔꯒ, "ꯑꯕꯣꯛ, ꯀꯧꯗꯅ ꯂꯩ, ꯒꯨꯂꯤꯁꯦ ꯍꯥꯟꯅ ꯆꯥꯔꯣ꯫" ꯊꯝꯕꯥꯜꯁꯨ ꯒꯨꯂꯤꯗꯨ ꯂꯧꯔꯒ ꯆꯥꯈ꯭ꯔꯦ꯫ "ꯒꯨꯂꯤꯁꯦ ꯆꯥꯎꯃꯜꯂꯦ, ꯍꯌꯦꯡꯈꯩꯗꯤ ꯇꯪꯈꯥꯏ ꯇꯪꯈꯥꯏ ꯑꯣꯏꯅ ꯆꯥꯁꯤ꯫" ꯆꯨꯡꯁꯦꯟꯕꯤ ꯄꯥꯈꯠꯅ ꯃꯕꯣꯛꯄꯨ ꯐꯨꯟꯗꯅꯕ ꯏꯁꯤꯡꯗꯨ ꯑꯃꯨꯛ ꯄꯤꯁꯤꯜꯂꯛꯏ꯫ "ꯑꯕꯣꯛ, ꯈꯔ ꯐꯔꯕꯣ?" ꯊꯝꯕꯥꯜ ꯁꯣꯔ ꯁꯥꯡꯅ ꯍꯣꯟꯗꯣꯛꯇꯨꯅ, "ꯈꯔ ꯐꯔꯦ꯫" ꯆꯨꯡꯁꯦꯟꯕꯤꯅ, "ꯍꯌꯦꯡꯗꯒꯤ ꯒꯨꯂꯤꯁꯦ ꯏꯁꯤꯡꯗ ꯑꯣꯏꯅ ꯊꯤꯠꯂꯒ ꯌꯣꯠꯂꯁꯦ ꯑꯕꯣꯛ꯫" ꯊꯝꯕꯥꯜꯅ, "ꯏꯁꯨ ꯊꯣꯏꯕꯤ, ꯑꯕꯣꯛ ꯉꯁꯤꯗꯤ ꯀꯩꯒꯨꯝꯕ ꯈꯔ ꯍꯪꯒꯦ ꯅꯉꯣꯟꯗ꯫" ꯆꯨꯡꯁꯦꯟꯕꯤ ꯃꯕꯣꯛꯇ ꯏꯉꯛ ꯉꯛꯅ ꯌꯦꯡꯂꯛꯏ꯫ ꯑꯁꯨꯛ ꯀꯨꯏꯕ ꯃꯇꯝꯁꯤ ꯑꯁꯤꯒꯨꯝꯕ ꯃꯕꯣꯛꯅ ꯃꯉꯣꯟꯗ ꯋꯥ ꯍꯥꯏꯔꯛꯇ꯭ꯔꯤ꯫ ꯃꯕꯣꯛꯀꯤ ꯋꯥꯉꯥꯡꯗꯨꯗ ꯇꯞꯅ ꯈꯔ ꯂꯨꯁꯤꯟꯅ, "ꯑꯕꯣꯛ, ꯀꯩꯅꯣ ꯍꯥꯏꯔꯛꯑꯣ꯫" ꯊꯝꯕꯥꯜ ꯃꯁꯨꯒꯤ ꯃꯈꯨꯠꯇꯨ ꯇꯞꯅ ꯄꯥꯏꯔꯛꯏ꯫ ꯑꯗꯨꯒ, "ꯏꯀꯥꯏꯒꯅꯨ, ꯁꯦꯡꯅ ꯍꯥꯏꯌꯨ, ꯏꯁꯨꯒꯤ ꯈꯪꯅꯖꯕ ꯂꯩꯕ꯭ꯔꯣ?" ꯆꯨꯡꯁꯦꯟꯕꯤꯗꯤ ꯇꯤꯉꯛ ꯃꯥꯏꯉꯛꯅꯅ ꯃꯕꯣꯛꯇ ꯌꯦꯡꯂꯛꯏ꯫ ꯊꯝꯕꯥꯜꯅ, "ꯍꯥꯏꯌꯨꯅꯦ, ꯍꯥꯏꯌꯨꯅꯦ, ꯏꯁꯨꯒꯤ ꯂꯩꯇ꯭ꯔꯕꯗꯤ ꯑꯕꯣꯛꯅ ꯈꯜꯂꯤꯕ ꯏꯁꯨ ꯅꯨꯄꯥꯁꯦ ꯂꯨꯍꯣꯡꯅꯕ ꯍꯥꯏꯒꯗꯧꯔꯤꯕꯅꯤ꯫" ꯆꯨꯡꯁꯦꯟꯕꯤ ꯉꯥꯏꯍꯥꯛ ꯈꯨꯝꯐꯝ ꯈꯪꯗ ꯂꯩ꯫ ꯂꯩ ꯍꯥꯏꯕ ꯄꯥꯎꯈꯨꯝꯁꯨ ꯈꯗ꯭ꯔꯥꯛꯄꯒꯤ ꯃꯑꯣꯡꯗꯨꯅ ꯃꯉꯣꯜꯗ ꯄꯨꯛꯆꯦꯜ ꯇꯤꯡꯅ ꯈꯨꯝꯕ ꯉꯝꯗ꯭ꯔꯦ꯫ ꯇꯞꯅ, "ꯑꯕꯣꯛ, ꯑꯃꯗꯤ ꯂꯩꯌꯦ, ꯑꯗꯨꯕꯨ ꯑꯩ ꯄꯥꯎ ꯅꯤꯡꯊꯤꯅ ꯐꯥꯎꯅꯗ꯭ꯔꯦ꯫" ꯊꯝꯕꯥꯜ ꯇꯞꯅ, "ꯀꯩ ꯌꯨꯝꯅꯣ? ꯀꯅꯥꯒꯤ ꯃꯆꯥꯅꯣ?" ꯆꯨꯡꯁꯦꯟꯕꯤ ꯏꯀꯥꯏꯅ, "ꯑꯕꯣꯛ, ꯏꯝꯐꯥꯜꯒꯤ ꯎꯔꯤꯄꯣꯛꯇꯒꯤꯅꯦ꯫ ꯌꯨꯝꯅꯥꯛꯇꯤ ꯆꯣꯡꯊꯥꯝꯅꯦ꯫" ꯊꯝꯕꯥꯜ ꯆꯤꯡꯅꯅ, "ꯎꯔꯤꯄꯣꯛ ꯍꯥꯏꯕ?" ꯆꯨꯡꯁꯦꯟꯕꯤꯅ, "ꯑꯕꯣꯛ, ꯀꯩꯗꯧꯔꯒꯦ?" ꯊꯝꯕꯥꯜ ꯇꯞꯅ, "ꯑꯕꯣꯛ, ꯋꯥ ꯍꯥꯏꯒꯦ꯫ ꯏꯁꯨ ꯊꯣꯏꯕꯤ, ꯑꯕꯣꯛꯅ ꯍꯤꯡꯂꯤꯉꯩ ꯅꯪꯒꯤ ꯃꯐꯝ ꯆꯥꯕ ꯑꯃꯗꯤ ꯈꯪꯅꯤꯡꯏ꯫ ꯑꯕꯣꯛꯁꯦ ꯀꯨꯏꯅ ꯂꯩꯒꯅꯤ ꯊꯥꯖꯗ꯭ꯔꯦ꯫ ꯑꯗꯨꯕꯨ ꯏꯁꯨꯕꯨꯁꯨ ꯃꯐꯝ ꯆꯥꯕ, ꯃꯇꯤꯛ ꯆꯥꯕ, ꯏꯁꯨꯒꯤꯗꯃꯛ ꯄꯥꯝꯕꯣꯝ ꯇꯤꯡꯕꯤꯕ ꯏꯁꯨ ꯅꯨꯄꯥ ꯑꯃ ꯑꯕꯣꯛꯅ ꯈꯜꯂꯦ꯫ ꯅꯪꯅ ꯑꯕꯣꯛꯄꯨ ꯇꯁꯦꯡꯅ ꯅꯨꯡꯁꯤꯔꯕꯗꯤ ꯑꯕꯣꯛꯅ ꯍꯥꯏꯔꯤꯕ ꯑꯁꯦ ꯌꯥꯎꯀꯣ꯫" ꯆꯨꯡꯁꯦꯟꯕꯤ ꯄꯦꯔꯤ ꯄꯦꯔꯤ, "ꯑꯕꯣꯛ, ꯀꯩꯅꯣ ꯍꯥꯏꯕꯤꯔꯤꯕꯗꯨꯕꯣ? ꯑꯕꯣꯛ ꯀꯨꯏꯅ ꯂꯩꯈꯤꯅꯤꯌꯦ꯫ ꯅꯁꯨꯅ ꯍꯣꯠꯅꯔꯤꯕꯁꯤꯡꯁꯦ ꯑꯕꯣꯛꯄꯨ ꯄꯨꯟꯁꯤ ꯁꯥꯡꯅ ꯍꯤꯡꯅꯕꯅꯦ꯫" ꯊꯝꯕꯥꯜ ꯆꯨꯡꯁꯦꯟꯕꯤꯒꯤ ꯃꯈꯨꯠꯇꯨ ꯇꯞꯅ ꯅꯥꯜꯂꯒ, "ꯀꯔꯤꯒꯤ ꯄꯨꯛꯅꯤꯡ ꯁꯣꯟꯊꯔꯤꯕꯅꯣ? ꯑꯕꯣꯛꯅ ꯍꯥꯏꯔꯤꯕ ꯋꯥ ꯑꯁꯦ ꯅꯪ ꯌꯥꯎ, ꯌꯥꯗꯕꯁꯨ ꯌꯥꯔꯣꯏ꯫" ꯆꯨꯡꯁꯦꯟꯕꯤꯅ, "ꯑꯕꯣꯛ꯫" ꯊꯝꯕꯥꯜꯅ, "ꯆꯤꯡꯂꯦꯝꯕꯁꯦ ꯃꯕꯨꯛ ꯃꯄꯥꯎ ꯐꯩ꯫ ꯃꯍꯥꯛꯅ ꯏꯁꯨꯕꯨ ꯑꯗꯨꯛꯀꯤ ꯃꯇꯤꯛ ꯈꯟꯖꯩ ꯍꯥꯏꯕ ꯑꯕꯣꯛ ꯈꯪꯏ꯫ ꯏꯁꯨꯒꯤ ꯇꯨꯡꯒꯤ ꯄꯨꯟꯁꯤꯗ ꯉꯥꯛꯄꯤ ꯁꯦꯟꯕꯤꯕ ꯉꯝꯒꯗꯕ ꯃꯤꯁꯛ ꯌꯦꯡꯂꯛꯄꯗ ꯃꯍꯥꯛ ꯅꯠꯇꯅ ꯂꯩꯇꯦ꯫ ꯅꯪꯒ ꯆꯤꯡꯂꯦꯝꯕꯒ ꯂꯨꯍꯣꯡꯕꯗꯣ ꯑꯕꯣꯛꯅ ꯂꯩꯔꯤꯉꯩ ꯃꯇꯝꯁꯤꯗ ꯌꯦꯡꯅꯤꯡꯏꯅꯦ꯫" ꯆꯨꯡꯁꯦꯟꯕꯤ ꯃꯃꯤꯠ ꯑꯅꯤꯗꯨ ꯂꯥꯎꯊꯣꯛꯇꯨꯅ ꯃꯕꯣꯛꯀꯤ ꯍꯥꯏꯔꯤꯕ ꯋꯥꯗꯨ ꯇꯨꯃꯤꯟ ꯇꯥꯗꯨꯅ ꯂꯩꯈ꯭ꯔꯦ꯫ ꯄꯥꯎꯈꯨꯝ ꯄꯤꯕꯗ ꯑꯔꯥꯏꯕ ꯑꯣꯏꯗꯕ, ꯈꯨꯝꯂꯒꯅ ꯀꯔꯤ ꯈꯨꯝꯒꯅꯤ ꯈꯪꯗꯕ ꯋꯥꯍꯩ ꯑꯗꯨ ꯆꯨꯡꯁꯦꯟꯕꯤꯒꯤ ꯃꯐꯝꯗ ꯋꯥꯈꯜꯒꯤ ꯂꯥꯟ ꯊꯣꯛꯂꯔꯦ꯫ ꯃꯕꯣꯛ ꯑꯁꯣꯟꯕꯤꯒꯤ ꯌꯥꯊꯪ ꯉꯥꯛꯄ ꯇꯥꯒꯗꯧꯔꯤꯕ꯭ꯔꯥ?